ꯌꯦꯡꯉꯨꯔꯒ ꯊꯣꯛꯂꯛꯄꯗ ꯂꯝꯕꯤꯁꯦ ꯃꯐꯝ ꯈꯪꯗ꯭ꯔꯦ ꯑꯩꯅꯗꯤ ꯅꯍꯥꯟꯒꯩꯗꯣ ꯆꯠꯇꯕꯅꯤꯅ ꯌꯥꯝꯅ ꯏꯊꯣꯟꯇꯐꯥꯎ ꯆꯠꯆꯗꯕꯅꯤꯅ ꯑꯗꯣ ꯍꯧꯖꯤꯛ ꯑꯩꯈꯣꯏ ꯅꯨꯄꯥꯒ ꯑꯃꯨꯛ ꯄꯥꯎ ꯐꯥꯎꯅꯕꯗꯒꯤ ꯃꯥꯅ ꯁꯤꯗ ꯆꯠꯂꯨ ꯍꯥꯏꯅ ꯂꯥꯛꯑꯦ ꯀꯣꯏ ꯄꯥꯏꯔꯧ ꯄꯥꯏꯔꯧ ꯁꯦ ꯂꯝꯕꯤꯁꯦ ꯑꯁꯤꯅꯤ ꯑꯩꯀꯣ ꯁꯤꯗ ꯃꯟꯗꯤꯔ ꯑꯃ ꯂꯩꯔꯦ ꯑꯣ ꯑꯁꯦ ꯆꯨꯝꯃꯦ ꯑꯩꯅ ꯂꯥꯛꯏꯕ ꯂꯝꯕꯤꯁꯦ ꯆꯨꯝꯃꯦ ꯃꯥꯔꯁꯀꯤ ꯍꯣꯜ ꯑꯃ ꯂꯩꯕꯗꯣ ꯀꯩꯅꯣ ꯗꯨꯀꯥꯟ ꯑꯃ ꯂꯩꯕꯗꯣ ꯑꯗꯨ ꯌꯧꯔꯦ ꯑꯩꯁꯦ ꯗꯥꯛꯇꯔ ꯃꯐꯝꯗꯨꯗꯒꯤ ꯊꯣꯛꯂꯛꯑꯒ ꯃꯝꯃꯦꯕ ꯗꯥꯛꯇꯔ ꯌꯦꯡꯉꯨꯔꯒ ꯊꯣꯛꯂꯛꯄꯗ ꯗꯥꯛꯇꯔ ꯌꯦꯡꯉꯨꯔ ꯊꯣꯛꯂꯛꯄꯗ ꯃꯝꯃꯦ ꯑꯗꯣ ꯀꯩꯅꯣ ꯇꯧꯕ ꯃꯝꯕꯗ ꯑꯩꯒꯤ ꯃꯐꯝꯗꯒꯤ ꯑꯩꯅ ꯊꯣꯛꯂꯛꯄ ꯖꯒꯥꯗꯣ ꯒꯥꯔꯤ ꯑꯝꯇ ꯐꯪꯗ꯭ꯔꯦ ꯉꯁꯥꯏ ꯂꯥꯛꯄꯗꯗꯤ ꯔꯤꯖꯥꯞ ꯇꯧꯔꯒ ꯂꯥꯛꯑꯦ ꯑꯗꯣ ꯔꯤꯖꯥꯞ ꯇꯧꯕꯗꯣ ꯃꯤꯗꯣ ꯆꯠꯈꯔꯦ ꯃꯄꯨꯗꯣ ꯆꯠꯈꯔꯦ ꯒꯥꯔꯤ ꯗ꯭ꯔꯥꯏꯚꯔꯗꯣ ꯊꯥꯗꯣꯛꯈ꯭ꯔꯦ ꯑꯩꯅ ꯀꯨꯏꯕꯗꯨꯒ ꯑꯗꯣ ꯍꯧꯖꯤꯛ ꯊꯣꯛꯂꯛꯄꯗꯗꯤ ꯒꯥꯔꯤ ꯐꯪꯗꯔꯦ ꯐꯪꯗꯕꯗꯣ ꯑꯩꯒꯤ ꯈꯣꯡꯅ ꯑꯗꯨꯝ ꯂꯥꯛꯑꯦ ꯍꯪꯉꯒ ꯑꯗꯣ ꯍꯧꯖꯤꯛ ꯑꯁꯤꯒꯤ ꯃꯐꯝꯁꯦ ꯌꯧꯔꯦ ꯆꯨꯝꯃꯦ ꯍꯧꯖꯤꯛ ꯑꯩꯒꯤ ꯂꯝꯕꯤꯁꯦ ꯀꯟꯐꯥꯔꯝ ꯇꯥꯔꯦ ꯏꯁꯥꯅ ꯑꯁꯤ ꯃꯥꯔꯛꯁ ꯌꯧꯔꯦ ꯆꯨꯝꯃꯦ ꯑꯩꯒꯤ ꯂꯝꯕꯤꯁꯦ ꯃꯥꯔꯛꯁ ꯌꯧꯔꯕꯅꯤꯅ ꯑꯁꯤꯒꯤꯁꯦ ꯀꯩꯅꯣ ꯀꯦꯄꯤꯇꯦꯜꯒꯤ ꯄꯣꯏꯟꯗꯣ ꯌꯧꯔꯦꯀꯣ ꯑꯁꯤꯒ ꯀꯩꯅꯣ ꯀꯩꯀꯩ ꯃꯌꯥꯝ ꯌꯣꯟꯕꯗꯣ ꯂꯩꯔꯦ ꯁꯤꯗ ꯐ꯭ꯂꯥꯋꯔꯗꯒꯤ ꯀꯔꯤꯗꯒꯤ ꯃꯌꯥꯝ ꯑꯃ ꯌꯣꯟꯐꯝꯗꯣ ꯑꯗꯨ ꯌꯧꯔꯦ ꯍꯧꯖꯤꯛ ꯑꯁꯤ ꯆꯨꯝꯃꯦ ꯑꯩ ꯂꯥꯛꯏ ꯂꯝꯕꯤꯁꯦ ꯁꯤꯗ ꯂꯩꯔꯦ ꯃꯥꯔꯛꯁꯇꯣ ꯑꯕꯤꯅꯥꯁꯇꯣ ꯈꯨꯠꯇꯣ ꯑꯕꯤꯅꯥꯁꯇꯣ ꯑꯩꯉꯣꯟꯗ ꯄꯥꯏꯍꯜꯂꯣ ꯅꯅꯝꯃ ꯄꯥꯏꯔꯣ ꯑꯁꯤꯅꯤ ꯑꯩꯅ ꯀꯩꯅꯣ ꯇꯧꯔꯛꯏꯁꯦ ꯂꯥꯏꯚ ꯊꯥꯔꯛꯏꯁꯦ ꯑꯩꯗꯣ ꯂꯝꯕꯤ ꯈꯪꯗꯕꯗꯨꯒ ꯃꯥꯡꯈ꯭ꯔꯁꯨ ꯐꯨꯆꯀꯥ ꯆꯥꯕ ꯌꯥꯔꯣꯏ ꯃꯥꯡꯈ꯭ꯔꯁꯨ ꯃꯌꯥꯝ ꯀꯩꯅꯣ ꯑꯣꯏꯍꯧꯅꯕ ꯑꯩꯅ ꯑꯁꯤꯗ ꯐꯦꯁꯟꯗꯨꯅꯤ ꯐꯦꯁꯟꯗ ꯑꯃꯨꯛ ꯀꯩꯅꯣ ꯇꯧ ꯃꯣꯏ ꯑꯅꯧꯕ ꯈ꯭ꯔꯤꯁꯃꯥꯁꯀꯤ ꯆꯥꯕ ꯌꯥꯗꯦ ꯑꯟꯗꯥ ꯆꯥꯕ ꯌꯥꯗꯦ ꯍꯧꯖꯤꯛ ꯈ꯭ꯔꯤꯁꯃꯥꯁꯀꯤ ꯀꯩꯅꯣ ꯇꯧꯔꯤꯔꯥ ꯀꯩꯅꯣ ꯌꯦꯡꯉꯣ ꯑꯩ ꯁ꯭ꯋꯤꯖꯔꯗ ꯈ꯭ꯋꯥꯏ ꯀꯨꯏꯔꯦ ꯂꯩꯔꯛꯄ ꯑꯗꯨ ꯑꯣꯏꯔꯒꯁꯨ ꯀꯩꯅꯣ ꯑꯩꯅ ꯁꯤꯜꯆꯔꯗ ꯐꯅ ꯀꯨꯏꯔꯦ ꯂꯩꯔꯛꯄ ꯑꯗꯨ ꯑꯣꯏꯔꯒꯁꯨ ꯑꯩꯅ ꯂꯝꯕꯤꯗꯣ ꯏꯊꯣꯟꯗ ꯅꯣꯡꯐꯥꯎ ꯆꯠꯆꯗꯕꯅꯤꯅ ꯂꯝꯕꯤꯗꯣ ꯈꯪꯗꯦꯕ ꯑꯗꯣ ꯉꯁꯤꯗꯤ ꯀꯩ ꯍꯥꯏꯅꯤ ꯉꯝꯅꯕ ꯁꯛꯇꯤꯗꯧꯅ ꯂꯥꯛꯄ ꯍꯥꯏꯗꯣ ꯍꯤꯡꯉꯦ ꯑꯩ ꯍꯤꯡꯉꯦ ꯍꯧꯖꯤꯛ ꯀꯩꯅꯣ ꯌꯧꯔꯦ ꯃꯦꯇ꯭ꯔꯣ ꯌꯧꯔꯦ ꯃꯦꯇ꯭ꯔꯣꯗꯒꯤꯗꯤ ꯑꯩꯈꯣꯏꯒꯤ ꯃꯐꯝꯗꯨꯒꯤ ꯒꯥꯔꯤ ꯐꯪꯉꯦꯕ ꯑꯗꯣ ꯑꯩꯒꯤꯗꯣ ꯅꯦꯠ ꯂꯣꯏꯊꯣꯛꯈ꯭ꯔꯦ ꯑꯗꯨꯅ ꯑꯇꯣꯞꯄ ꯃꯣꯕꯥꯏꯜꯗꯒꯤ ꯀꯥꯅꯦꯛ ꯇꯧꯔꯒ ꯇꯧꯔꯛꯏꯅꯤ ꯍꯧꯖꯤꯛ ꯑꯗꯣ ꯑꯩꯅ ꯂꯥꯏꯚ ꯊꯥꯕꯒꯤ ꯃꯔꯝꯗꯤ ꯑꯩꯗꯣ ꯃꯥꯡꯈ꯭ꯔꯁꯨ ꯑꯩꯒꯤ ꯂꯥꯏꯐꯇ ꯁꯦꯞ ꯑꯣꯏꯍꯧꯅꯕ ꯑꯩꯅ ꯀꯅꯥꯅ ꯀꯃꯥꯏꯅ ꯇꯧꯔꯤꯕ ꯈꯣꯠꯂꯤꯕ ꯂꯩꯗꯅꯀꯣ ꯑꯉꯥꯡ ꯑꯅꯤꯁꯨ ꯌꯥꯎꯔꯤꯕꯅꯤꯅ ꯑꯗꯨꯅ ꯑꯩꯅ ꯀꯤꯖꯅ ꯂꯥꯏꯚꯁꯦ ꯊꯥꯔꯛꯄꯅꯤ ꯑꯁꯤ ꯌꯧꯔꯦ ꯃꯦꯇ꯭ꯔꯣ ꯌꯧꯔꯦ ꯍꯧꯖꯤꯛ ꯑꯩ ꯃꯦꯇ꯭ꯔꯣꯗꯗꯤ ꯆꯪꯉꯔꯣꯏ ꯑꯩꯈꯣꯏ ꯍꯧꯖꯤꯛ ꯒꯥꯔꯤ ꯇꯣꯡꯉꯅꯤ ꯑꯩꯈꯣꯏꯒꯤ ꯄꯩꯁꯥ ꯊꯧꯔꯤꯁꯦ ꯄꯩꯁꯥ ꯁꯦꯒꯥꯏꯕ ꯒꯥꯔꯤ ꯇꯣꯡꯉꯅꯤ ꯍꯧꯖꯤꯛ ꯃꯦꯁꯦꯖ ꯈꯔ ꯑꯃꯐꯥꯎ ꯂꯥꯛꯇꯕ꯭ꯔꯥ ꯀꯩꯅꯣ हाइट और चार मैसेज हाँ चार मैसेज हाइट हो रही रुको रुको अस इधर आ ꯑꯕꯨꯡꯉꯣꯏ ꯑꯩ ꯉꯁꯥꯏꯗꯒꯤ ꯑꯩꯒꯤ ꯃꯦꯁꯦꯖꯁꯦ ꯍꯥꯏꯠꯇ ꯂꯩꯔꯝꯃꯦꯕꯀꯣ ꯑꯩꯗꯣ ꯀꯩꯅꯣ ꯉꯥꯏꯈꯣꯅꯦ ꯆꯪꯆꯠꯀꯅꯨꯅꯦ ꯒꯥꯔꯤ ꯇꯣꯡꯐꯝ ꯃꯥꯡꯈ꯭ꯔꯦ ꯉꯥꯏꯈꯣꯅꯦ ꯑꯩꯗꯣ ꯑꯉꯥꯡ ꯃꯌꯥ ꯌꯦꯡꯕ ꯗꯥꯛꯇꯔꯗ ꯂꯥꯛꯄꯅꯦꯕ ꯑꯗꯣ
ꯑꯩ ꯍꯧꯖꯤꯛ ꯑꯁꯤꯒꯤ ꯃꯦꯇ꯭ꯔꯣꯁꯤꯗ ꯉꯥꯏꯍꯥꯛꯇꯪ ꯆꯪꯒꯦ ꯑꯩꯅ ꯇꯧꯔꯤ ꯃꯦꯇ꯭ꯔꯣꯗ ꯍꯧꯖꯤꯛꯇꯤ ꯃꯥꯡꯉꯔꯣꯏ ꯑꯗꯨꯅ ꯁꯛꯇꯤ ꯆꯥꯔꯕꯣ ꯍꯧꯖꯤꯛ ꯃꯥꯡꯉꯔꯣꯏ ꯃꯦꯇ꯭ꯔꯣꯁꯦ ꯆꯪꯕꯁꯦꯀꯣ ꯃꯦꯇ꯭ꯔꯣꯁꯦ ꯃꯣꯏ ꯃꯣꯕꯥꯏꯜ ꯄꯥꯏꯍꯟꯗꯕꯅꯦꯕ ꯁꯤꯗ ꯃꯣꯕꯥꯏꯜ ꯄꯥꯏꯍꯟꯗꯕꯅꯤꯗꯣ ꯃꯣꯕꯥꯏꯜꯗꯣ ꯌꯥꯒꯗ꯭ꯔꯥ ꯈꯪꯗꯦ ꯑꯗꯨꯅ ꯄꯨꯡ ꯀꯌꯥ ꯇꯥꯔꯒꯦ ꯍꯧꯖꯤꯛ 1:30 ꯑꯩ ꯑꯗꯨꯏ ꯊꯝꯃꯒꯦꯀꯣ ꯃꯦꯇ꯭ꯔꯣꯗ ꯉꯥꯏꯍꯥꯛ ꯆꯪꯉꯨꯒꯦ